hidak kapamdagi horein pura clean tawdineba aduga fi kega kupkini aduga tawdini just hidak kaplani ꯑꯗꯨꯗꯩ ꯂꯥꯛꯄꯅꯦ ꯍꯥꯏꯗꯤ ꯃꯦꯁꯦꯖꯇꯣ ꯀꯨꯞꯅ ꯇꯧꯕꯗꯣ ꯑꯗꯨꯃꯥꯏꯅ ꯐꯖꯅ ꯇꯧꯕ ꯄꯥꯝꯕ ꯁꯤ ꯂꯣꯏꯅ ꯀꯚꯔ ꯇꯧꯔꯤꯁꯦ ꯀ꯭ꯂꯤꯟ ꯑꯣꯏꯗꯣꯏꯅꯦꯕꯀꯣ ꯂꯪꯗꯨꯅ ꯍꯣꯔꯦꯟ ꯁ꯭ꯋꯥꯏꯗ ꯊꯦꯡꯕ ꯈꯣꯠꯄꯗ ꯑꯅꯥꯟꯕ ꯐꯤꯅꯤꯅ ꯁ꯭ꯇꯦꯔꯤꯂꯥꯏꯁ ꯇꯧꯔꯕ ꯐꯤꯅꯦꯕꯀꯣ lộn sao ꯁꯤ ꯌꯥꯝ ꯐꯕ ꯑꯃꯅ ꯑꯩꯈꯣꯏꯒꯤ ꯁꯤ ꯄꯤꯂꯔ ꯑꯃ ꯂꯩꯕꯁꯦ ꯂꯥꯏꯟ ꯑꯃ ꯂꯩꯕꯁꯦ ꯐꯤꯜꯇꯔ ꯀꯣꯂꯝ ꯀꯧꯋꯦꯕꯀꯣ ꯃꯁꯤꯒ ꯆꯞ ꯃꯥꯟꯅꯅ ꯃꯃꯤꯡ ꯂꯩꯍꯟꯕ ꯉꯝꯈ꯭ꯔꯦ ꯃꯃꯤꯡ ꯂꯩꯗꯣꯏꯁꯨ ꯃꯥꯟꯗꯦ ꯃꯥꯟꯈꯤꯗꯣꯏ ꯃꯥꯜꯂꯦ ꯀꯩꯒꯨꯝꯕ ꯂꯩꯔꯁꯨ ꯈꯤꯇꯪ ꯍꯥꯏꯗꯤ ꯁ꯭ꯃꯣꯜ ꯂꯥꯏꯟ ꯑꯃ ꯂꯩꯔꯁꯨ ꯃꯁꯤꯒꯤ ꯂꯥꯏꯟꯗ ꯂꯩꯕꯗ ꯀꯩꯁꯨ ꯎꯔꯔꯣꯏ